ꯐꯔꯦ ꯃꯃꯥ ꯑꯩꯈꯣꯏ ꯑꯅꯤ ꯆꯪꯗꯨꯅ ꯃꯇꯝ ꯈꯔ ꯏꯆꯥꯕꯨ ꯀꯨꯞꯅ ꯁꯦꯟꯅꯔꯁꯤ ꯑꯗꯨꯒ ꯋꯥꯡꯕ꯭ꯔꯦꯟꯅ ꯀꯔꯤꯒꯨꯝꯕ ꯑꯩꯒꯤ ꯏꯆꯥꯒꯤ ꯃꯇꯨ ꯅꯥꯝꯃ ꯐꯥꯎꯕ ꯁꯣꯛꯍꯟꯅꯕ ꯍꯣꯠꯅꯔꯛꯂꯕꯗꯤ ꯃꯍꯥꯛꯄꯨ ꯑꯣꯏꯅ ꯂꯦꯝꯅ ꯊꯥꯔꯣꯏ ꯍꯩ ꯇꯥꯔꯤꯕ꯭ꯔꯥ ꯅꯨꯄꯤ ꯌꯦꯡꯉꯨ ꯋꯥꯡꯂꯦꯟ ꯊꯣꯏꯕꯤꯕꯨ ꯑꯩꯈꯣꯏꯅ ꯀꯣꯏꯁꯦꯟ ꯁꯦꯟꯅꯗꯨꯅ ꯂꯩꯕꯁꯤ ꯑꯩꯒꯤ ꯏꯌꯥꯝꯕ ꯑꯣꯏꯔꯤꯕ ꯋꯥꯡꯂꯦꯟ ꯍꯟꯕꯅ ꯅꯣꯡꯃꯗꯤ ꯁꯣꯏꯗꯅ ꯈꯪꯂꯛꯀꯅꯤ ꯃꯔꯝ ꯑꯁꯤꯅ ꯋꯥꯡꯂꯦꯟ ꯊꯣꯏꯕꯤꯒꯤ ꯊꯋꯥꯏ ꯃꯤꯔꯦꯜꯕꯨ ꯀꯧꯊꯣꯛꯂꯒ ꯑꯃꯝꯕꯒꯤ ꯅꯤꯡꯊꯧ ꯑꯣꯏꯔꯤꯕ ꯋꯥꯁꯥꯕꯗ ꯈꯨꯠꯁꯤꯟꯅꯈꯤꯕꯅ ꯍꯦꯟꯅ ꯐꯒꯅꯤ ꯈꯜꯂꯤꯗꯣ ꯃꯗꯨꯝꯅ ꯇꯧꯔꯕꯗꯤ ꯋꯥꯡꯂꯦꯟ ꯊꯣꯏꯕꯤꯒꯤ ꯄꯨꯛꯅꯤꯡ ꯋꯥꯈꯜ ꯃꯗꯨ ꯄꯨꯝꯅꯃꯛ ꯋꯥꯁꯥꯕꯅ ꯏꯔꯥꯏ ꯂꯥꯏꯅ ꯈꯨꯗꯨꯝ ꯆꯟꯕ ꯉꯝꯒꯗꯧꯔꯤꯕꯅꯤ ꯑꯃꯗꯤ ꯑꯩꯅ ꯃꯪꯖꯔꯤꯕ ꯅꯤꯡꯊꯧ ꯑꯣꯏꯕꯒꯤ ꯃꯪꯂꯥꯜ ꯑꯁꯤꯁꯨ ꯅꯣꯡꯃꯗꯤ ꯁꯣꯏꯗꯅ ꯃꯪꯐꯥꯎꯅꯔꯒꯅꯤ ꯃꯖꯥ ꯏꯕꯨꯡꯉꯣ ꯇꯥꯛꯄꯤꯔꯤꯕ ꯋꯥꯐꯝꯗꯣ ꯌꯥꯝꯅ ꯆꯨꯝꯂꯕ ꯋꯥꯐꯝꯅꯤ ꯋꯥꯡꯂꯦꯟ ꯊꯣꯏꯕꯤꯒꯤ ꯊꯋꯥꯏ ꯃꯤꯔꯦꯜꯗꯨ ꯀꯧꯊꯣꯛꯂꯒ ꯋꯥꯁꯥꯕꯗ ꯁꯤꯟꯅꯈꯤꯒꯗꯕꯅꯤ ꯅꯠꯇ꯭ꯔꯕꯗꯤ ꯃꯄꯥ ꯅꯤꯡꯊꯧꯅ ꯆꯦꯛꯁꯤꯟꯅ ꯉꯥꯛ ꯁꯦꯜꯂꯤꯕ ꯋꯥꯡꯂꯦꯟ ꯊꯣꯏꯕꯤꯒꯤ ꯋꯥꯈꯜ ꯄꯨꯛꯅꯤꯡ ꯑꯩꯈꯣꯏꯅ ꯈꯨꯗꯨꯝ ꯆꯟꯕ ꯉꯝꯂꯣꯏ 이마기 이베마 ꯌꯦꯡꯉꯣꯏ ꯏꯃꯥꯋꯥ ꯍꯥꯏꯒꯦ ꯍꯟꯗꯛ ꯃꯔꯛ ꯅꯪꯒꯤ ꯅꯈꯨꯔꯥ ꯑꯃꯗꯤ ꯅꯥꯗꯣꯝꯆꯥꯅ ꯅꯪꯕꯨ ꯀꯥ ꯍꯦꯟꯅ ꯂꯨꯅ ꯆꯥꯅ ꯇꯧꯔꯛꯂꯤꯕ ꯑꯁꯦ ꯅꯪ ꯆꯦꯛꯁꯤꯜꯂꯨ ꯅꯈꯨꯔꯥ ꯋꯥꯡꯕ꯭ꯔꯦꯟꯅ ꯅꯪꯒꯤ ꯑꯄꯣꯛꯄꯒꯤ ꯃꯍꯨꯠ ꯁꯤꯟꯗꯨꯅ ꯅꯤꯡꯊꯧ ꯑꯣꯏꯅꯤꯡꯕꯒꯤ ꯃꯌꯥꯏꯅ ꯄꯨꯕ ꯊꯥꯡꯕ ꯉꯝꯂꯣꯏꯗꯕ ꯆꯀ꯭ꯔꯤ ꯇꯧꯕ ꯍꯧꯔꯛꯂꯕꯅꯤ ꯍꯥꯏꯕꯁꯦ ꯅꯪ ꯀꯥꯎꯒꯅꯨꯀꯣ ꯅꯃꯥꯅ ꯆꯥ ꯂꯣꯟꯅ ꯁꯥꯟꯅꯔꯤꯕ ꯋꯥꯔꯤꯗꯨꯕꯨ ꯀꯔꯤ ꯋꯥꯔꯤꯅꯣꯅꯦ ꯏꯅꯤꯡꯊꯧ ꯍꯟꯗꯛ ꯃꯔꯛ ꯋꯥꯡꯕ꯭ꯔꯦꯟ ꯑꯃꯗꯤ ꯂꯥꯡꯂꯦꯟꯅ ꯑꯩꯒꯤ ꯏꯆꯥꯗ ꯎꯠꯂꯛꯂꯤꯕ ꯀꯥ ꯍꯦꯟꯕ ꯃꯤꯅꯨꯡꯁꯤ ꯑꯁꯤꯗꯒꯤ ꯆꯦꯛꯁꯤꯜꯂꯨ ꯍꯥꯏꯗꯨꯅ ꯏꯆꯥꯒ ꯄꯨꯛꯃꯦꯟ ꯄꯥꯎꯃꯤꯟꯅꯖꯔꯝꯕꯅꯤ ꯂꯩꯃꯔꯦꯝꯕꯤ ꯌꯥꯝꯅꯁꯨ ꯈꯟꯖꯤꯜꯂꯨꯅꯨꯗ ꯋꯥꯡꯂꯦꯟ ꯍꯟꯕ ꯑꯩꯅ ꯍꯤꯡꯂꯤꯉꯩꯗ ꯋꯥꯡꯕ꯭ꯔꯦꯟ ꯃꯍꯥꯛꯅ ꯑꯩꯒꯤ ꯏꯆꯥꯒꯤ ꯃꯇꯨ ꯅꯥꯝꯃ ꯁꯣꯛꯍꯟꯕ ꯉꯝꯒꯗꯕ ꯅꯠꯇꯦ ꯂꯩꯄꯥꯛꯀꯤ ꯋꯥꯌꯦꯜ ꯊꯧꯗꯥꯡꯗ ꯄꯨꯛꯅꯤꯡ ꯆꯪꯗꯕ ꯑꯗꯨꯒ ꯃꯁꯥꯒꯤꯇ ꯑꯣꯏꯖꯕ ꯊꯤꯕ ꯃꯥꯒꯨꯝꯕ ꯑꯃꯅ ꯂꯩꯕꯥꯛꯀꯤ ꯅꯤꯡꯊꯧ ꯑꯣꯏꯕꯗ ꯃꯇꯤꯛ ꯆꯥꯗꯦ ꯃꯁꯤ ꯄꯨꯝꯅꯃꯛ ꯑꯁꯤ ꯈꯪꯅ ꯈꯪꯅ ꯑꯅꯝ ꯀꯟꯗꯨꯅ ꯃꯍꯥꯛꯅ ꯑꯩꯒꯤ ꯅꯤꯡꯊꯧ ꯈꯨꯕꯝ ꯃꯨꯟꯅꯅꯕ ꯁꯤꯜꯂꯛꯂꯤꯕ ꯈꯨꯖꯤꯜ ꯊꯧꯔꯥꯡ ꯄꯨꯝꯅꯃꯛ ꯑꯩꯅ ꯃꯍꯩ ꯌꯥꯜꯍꯜꯂꯣꯏ ꯍꯩ ꯍꯩ ꯌꯦꯡꯉꯨ ꯇꯨ ꯌꯦꯡꯉꯨ ꯋꯥꯡꯂꯦꯟ ꯊꯣꯏꯕꯤ ꯑꯁꯦ ꯑꯥꯗ ꯂꯥꯛꯂꯦ ꯇꯥꯔꯤꯕ꯭ꯔꯥ ꯅꯪ ꯑꯉꯥꯡ ꯑꯁꯦ ꯑꯃꯨꯛꯇ ꯃꯣꯏꯊꯦꯝ ꯇꯧꯔꯒ ꯑꯩꯒꯤ ꯏꯅꯥꯛꯁꯤꯗ ꯄꯨꯁꯤꯜꯂꯛꯎ ꯉꯁꯤꯗꯤ ꯃꯥꯒꯤ ꯊꯋꯥꯏ ꯃꯤꯔꯦꯟ ꯄꯨꯝꯕ ꯑꯩꯅ ꯂꯧꯔꯒ ꯋꯥꯁꯥꯕꯒꯤ ꯃꯐꯝꯗ ꯁꯤꯟꯅꯈ꯭ꯔꯒꯦ 이스, 이짜디 온톡나수 눅시레다. 라오 인돔자나네 낭기 아하우바 나목 마야마마네 피자도리네 아두가네 낭기 파자라바 라이디 마야마 아마수 삐가도리바네 라오 인돔자기 인학다 라오 이헤 까리 아무 칸두나 레이리노 낭보 아이나 하리세 타자드라브로 ꯅꯪꯒꯤ ꯈꯥꯇꯣꯟꯅ ꯏꯆꯥ ꯋꯥꯡꯂꯦꯟ ꯊꯣꯏꯕꯤꯒꯤꯅꯤ ꯍꯥꯏꯗꯨꯅ ꯑꯆꯥꯄꯣꯠ ꯃꯌꯥꯝ ꯑꯃꯁꯨ ꯂꯩꯔꯒ ꯊꯝꯂꯝꯕꯅꯦ ꯂꯥꯛꯑꯣ
ꯋꯥꯁꯥꯕ ꯀꯧꯕ ꯑꯃꯝꯕ ꯂꯩꯕꯥꯛꯀꯤ ꯅꯤꯡꯊꯧꯋꯣ ꯉꯁꯤꯗꯤ ꯅꯅꯥꯏ ꯑꯩꯅ ꯏꯅꯤꯡꯊꯧꯒꯤ ꯅꯐꯝꯗ ꯑꯩꯒꯤ ꯌꯦꯛꯅꯕ ꯑꯣꯏꯔꯤꯕ ꯏꯌꯥꯝꯕ ꯅꯤꯡꯊꯧꯒꯤ ꯃꯆꯥꯅꯨꯄꯤ ꯃꯍꯥꯛꯀꯤ ꯊꯋꯥꯏ ꯃꯤꯔꯦꯟ ꯄꯨꯝꯅꯃꯛ ꯅꯍꯥꯛꯀꯤ ꯅꯐꯝꯗ ꯆꯦꯠꯅ ꯁꯤꯟꯅꯖꯔꯕꯅꯤ ꯅꯅꯥꯏ ꯑꯩꯅ ꯀꯠꯆꯔꯤꯕ ꯑꯉꯥꯡ ꯑꯁꯤꯒꯤ ꯊꯋꯥꯏ ꯃꯤꯔꯦꯟꯕꯨ ꯑꯃꯨꯛꯇ ꯂꯧꯁꯤꯟꯕꯤꯌꯨ ꯍꯦ ꯋꯥꯁꯥꯕ ꯀꯧꯕ ꯑꯃꯨꯛꯇ ꯂꯧꯁꯤꯟꯕꯤꯌꯨ ꯏꯌꯥ ꯋꯥꯡꯕ꯭ꯔꯦꯟ ꯅꯪꯅ ꯀꯔꯤ ꯅꯇꯤꯛ ꯂꯩꯗꯅ ꯃꯄꯥ ꯑꯩ ꯑꯃ ꯏꯆꯥꯎ ꯆꯥꯎꯅ ꯂꯩꯔꯤꯉꯩꯗ ꯑꯩꯒꯤ ꯏꯆꯥꯒꯤ ꯊꯋꯥꯏ ꯃꯤꯔꯦꯟ ꯂꯧꯒꯦ ꯍꯣꯠꯅꯔꯤꯕꯅꯣ ꯂꯩꯔꯝꯃꯣ ꯅꯪ ꯈꯪꯒꯅꯤ ꯍꯩꯌꯥ ꯇꯥꯔꯤꯕ꯭ꯔꯥ ꯏꯅꯥ ꯏꯁꯥ ꯊꯣꯛꯂꯛꯎ ꯂꯝꯀꯦꯠ ꯂꯝꯍꯥꯏꯕ ꯅꯨꯄꯥ ꯑꯁꯤ ꯐꯥꯔꯒ ꯀꯩꯁꯨꯝ ꯁꯪꯇ ꯅꯝꯁꯤꯜꯂꯨ ꯍꯩ ꯏꯅꯤꯡꯊꯧ ꯅꯅꯥꯏ ꯑꯩꯈꯣꯏꯅ ꯀꯔꯤ ꯏꯇꯤꯛ ꯂꯩꯗꯨꯅ ꯂꯥꯟꯃꯤꯁꯤꯡꯒꯤ ꯃꯀꯣꯛ ꯑꯣꯏꯔꯤꯕ ꯑꯉꯝꯕꯕꯨ ꯐꯥꯒꯗꯧꯔꯤꯕꯅꯣ ꯏꯌꯥ ꯅꯤꯡꯊꯧ ꯑꯣꯏꯅ ꯄꯤꯔꯤꯕ ꯌꯥꯊꯪ ꯑꯁꯤ ꯅꯈꯣꯏ ꯏꯜꯂꯣꯏ ꯍꯥꯏꯕ꯭ꯔꯥ ꯉꯥꯛꯄꯤꯒꯅꯤ ꯏꯅꯤꯡꯊꯧ ꯋꯥꯡꯕ꯭ꯔꯦꯟ ꯅꯪꯅ ꯂꯩꯕꯥꯛꯀꯤ ꯅꯤꯡꯊꯧ ꯑꯣꯏꯔꯤꯕ ꯑꯩꯒꯤ ꯑꯃꯠꯇ ꯄꯣꯛꯆꯕ ꯏꯃꯣꯝ ꯑꯁꯤꯒꯤ ꯊꯋꯥꯏ ꯃꯤꯔꯦꯜ ꯀꯧꯊꯣꯛꯂꯒ ꯑꯩꯒꯤ ꯏꯆꯥꯒꯤ ꯊꯋꯥꯏ ꯂꯧꯅꯕ ꯍꯣꯠꯅꯕꯒꯤ ꯅꯔꯥꯜꯗ ꯂꯩꯄꯥꯛ ꯃꯤꯌꯥꯝꯒꯤ ꯃꯃꯥꯡꯗ ꯅꯪꯕꯨ ꯑꯉꯥꯡ ꯑꯣꯜꯍꯟꯕꯒꯤ ꯆꯩꯔꯥꯛ ꯑꯁꯤꯗꯒꯤ ꯅꯁꯥꯅ ꯅꯁꯥꯕꯨ ꯉꯥꯛꯊꯣꯛꯆꯅꯕ ꯀꯔꯤ ꯍꯥꯏꯅꯤꯡꯉꯤ ꯍꯥꯏꯌꯨ ꯏꯅꯤꯡꯊꯧ ꯅꯅꯥꯏ ꯋꯥꯡꯕ꯭ꯔꯦꯟ ꯑꯩꯒꯤꯗꯤ ꯏꯅꯤꯡꯊꯧꯗ ꯂꯪꯖꯈꯤꯕ ꯏꯔꯥꯜꯁꯤꯡ ꯑꯗꯨꯕꯨ ꯉꯥꯛꯄꯤꯌꯨ ꯍꯥꯏꯖꯕ ꯅꯠꯇꯅ ꯑꯇꯩ ꯂꯩꯖꯗ꯭ꯔꯦ ꯅꯅꯥꯎꯅ ꯏꯌꯥꯝꯕꯒꯤ ꯃꯐꯝꯗ ꯂꯪꯖꯈꯤꯕ ꯏꯔꯥꯜꯁꯤꯡ ꯑꯗꯨꯕꯨ ꯑꯃꯨꯛꯇꯗꯤ ꯉꯥꯛꯄꯤꯌꯨ ꯑꯩ ꯏꯌꯥꯝꯕꯒꯤ ꯃꯐꯝꯗ ꯌꯥꯝꯅ ꯂꯥꯟꯈ꯭ꯔꯦ ꯑꯩ ꯏꯌꯥꯝꯕꯒꯤ ꯃꯐꯝꯗ ꯌꯥꯝꯅ ꯂꯥꯟꯈ꯭ꯔꯦ ꯏꯌꯥꯝꯕ ꯋꯥꯡꯕ꯭ꯔꯦꯟ ꯅꯪꯅ ꯀꯔꯤꯁꯨ ꯈꯪꯖꯗ꯭ꯔꯤꯕꯤ ꯑꯩꯒꯤ ꯑꯃꯠꯇ ꯄꯣꯛꯆꯕ ꯏꯃꯣꯝ ꯑꯁꯤꯒꯤ ꯊꯋꯥꯏ ꯂꯧꯒꯦ ꯍꯣꯠꯅꯕꯗꯤ ꯉꯥꯛꯄꯤꯐꯝ ꯊꯣꯛꯇ꯭ꯔꯕ ꯅꯔꯥꯜ ꯑꯃ ꯂꯪꯁꯤꯟꯖꯔꯕꯅꯤ ꯑꯗꯨ ꯄꯨꯛꯆꯦꯜ ꯄꯤꯛꯄ ꯅꯪꯕꯨ ꯑꯩꯅ ꯀꯔꯝꯅ ꯂꯩꯄꯥꯛ ꯑꯁꯤꯒꯤ ꯐꯝꯅꯥꯏꯕ ꯑꯣꯏꯅ ꯊꯝꯒꯅꯤ ꯅꯪꯅ ꯂꯪꯖꯈꯤꯕ ꯅꯔꯥꯜ ꯑꯗꯨꯒꯤ ꯃꯇꯤꯛ ꯆꯥꯕ ꯆꯩꯔꯥꯛ ꯁꯣꯏꯗꯅ ꯐꯪꯒꯅꯤ ꯏꯅꯤꯡꯊꯧ ꯑꯩꯕꯨ ꯑꯃꯨꯛꯇꯗꯤ ꯉꯥꯛꯄꯤꯌꯨ ꯑꯩꯕꯨ ꯑꯃꯨꯛꯇꯗꯤ ꯉꯥꯛꯄꯤꯌꯨ ꯅꯅꯥꯎꯒꯤ ꯊꯋꯥꯏꯇꯗꯤ ꯀꯟꯕꯤꯌꯨ ꯅꯅꯥꯎꯒꯤ ꯊꯋꯥꯏꯇꯗꯤ ꯀꯟꯕꯤꯌꯨ ꯏꯅꯤꯡꯊꯧ ꯋꯥꯡꯕ꯭ꯔꯦꯟ ꯅꯪꯅ ꯊꯋꯥꯏ ꯑꯗꯨ ꯍꯤꯡꯅꯤꯡꯂꯕꯗꯤ ꯑꯩꯒꯤ ꯁꯅꯥ ꯀꯣꯅꯨꯡ ꯑꯁꯤ ꯊꯥꯗꯣꯛꯇꯨꯅ ꯑꯩꯅ ꯎꯔꯣꯏꯗꯕ ꯃꯐꯝ ꯑꯃꯗ ꯊꯨꯅ ꯌꯥꯡꯅ ꯆꯠꯈꯣ ꯅꯪꯅ ꯃꯐꯝ ꯑꯁꯤꯗ ꯑꯃꯨꯛ ꯍꯜꯂꯛꯀꯦ ꯍꯥꯏꯕꯒꯤ ꯋꯥꯈꯜ ꯊꯥꯗꯣꯛꯀꯗꯕꯅꯤ ꯀꯔꯤꯒꯨꯝꯕ ꯅꯪꯅ ꯑꯩꯒꯤ ꯌꯥꯊꯪ ꯑꯁꯤ ꯎꯁꯤꯠ ꯊꯑꯣꯏꯗꯗꯨꯅ ꯑꯩꯒꯤ ꯀꯣꯅꯨꯡ ꯑꯁꯤꯗ ꯑꯃꯨꯛ ꯍꯜꯂꯛꯄ ꯊꯣꯛꯂꯕꯗꯤ ꯅꯪꯕꯨ ꯑꯩꯅ ꯑꯃꯨꯛ ꯍꯟꯅ ꯉꯥꯛꯄꯤꯕ ꯉꯝꯂꯔꯣꯏ ꯆꯠꯂꯨ ꯆꯠꯈ꯭ꯔꯣ ꯉꯁꯤ ꯑꯩꯅ ꯅꯪꯂꯤꯕ ꯏꯀꯥꯏꯕ ꯑꯁꯤꯒꯤ ꯄꯥꯎꯈꯨꯝ ꯃꯇꯤꯛ ꯆꯥꯅ ꯄꯤꯔꯛꯈꯤꯒꯅꯤ ꯃꯇꯝ ꯑꯃꯗ ꯑꯩꯅ ꯂꯩꯕꯥꯛ ꯑꯁꯤꯒꯤ ꯅꯤꯡꯊꯧ ꯁꯣꯏꯗꯅ ꯑꯣꯏꯔꯛꯈꯤꯒꯅꯤ ꯃꯁꯤꯗꯤ ꯋꯥꯡꯕ꯭ꯔꯦꯟ ꯑꯩꯒꯤ ꯂꯦꯡꯗ꯭ꯔꯕ ꯋꯥꯁꯛꯅꯤ ꯏꯁ ꯋꯥꯡꯂꯦꯟ ꯊꯣꯏꯕꯤ ꯅꯪꯒꯤ ꯅꯈꯨꯔꯥ ꯋꯥꯡꯕ꯭ꯔꯦꯟ ꯑꯗꯨ ꯌꯥꯝꯅ ꯐꯠꯇꯦꯀꯣ ꯑꯗꯨꯃꯛ ꯐꯠꯇꯕ ꯃꯥꯅ ꯂꯩꯕꯥꯛꯀꯤ ꯅꯤꯡꯊꯧ ꯀꯔꯝꯅ ꯑꯣꯏꯒꯗꯧꯔꯤꯕꯅꯣ ꯍꯣꯏꯅꯦ ꯃꯗꯨꯒꯤ ꯋꯥꯡꯕ꯭ꯔꯦꯟ ꯍꯥꯏꯕ ꯅꯨꯄꯥꯗꯨ ꯃꯕꯨꯛ ꯌꯥꯝꯅ ꯐꯠꯇꯦꯅꯦ ꯑꯗꯨ ꯏꯆꯦ ꯋꯥꯡꯂꯦꯟ ꯊꯣꯏꯕꯤ ꯅꯪꯒꯤ ꯋꯥꯔꯤꯗꯣ ꯃꯈꯥ ꯑꯃꯨꯛ ꯇꯥꯔꯛꯎ ꯑꯩꯈꯣꯏ ꯌꯥꯝꯅ ꯇꯥꯅꯤꯡꯉꯦ ꯍꯣꯏ ꯑꯩ ꯋꯥꯔꯤ ꯃꯈꯥ ꯇꯥꯔꯛꯀꯦ ꯏꯄꯥ ꯅꯤꯡꯊꯧꯅ ꯏꯈꯨꯔꯥ ꯋꯥꯡꯕ꯭ꯔꯦꯟꯕꯨ ꯇꯥꯟꯊꯣꯛꯈ꯭ꯔꯕ ꯃꯇꯨꯡ
matam khara ipa isa punna ingna chikna yamna nungaina palame. Asumna chahi 15 su hokirame. Ipa ningthauna mahakki mapangal hantaraklaba matamda aingonda leibak ngakpagi achauba thodang ama sinage haiduna khalamme. Adubu aina nupi oibi mapokta poklubana nupi macha aina asuk chawkhraba leibak asibu ithanta karamna ngakani haiduna ipa ningthaugi wakhalda khanjanaba amadi adum leiramme. Ipagi langlen, ipagi naktala, ipa wahayki. Panthawa pokpa nachada kari takpigadaba aduk haibiyudo. Ipagi mom, haujikti nangshi mapung maray farakledo. Aduga, napa aidi shahi yamsilaklabana, shamu pangal mayeng tarakledo. Nang nahayeng ipagi mahut shinduna, laypak ashi ngakhawnaba. Mathauna maringjel pharba lanmi amada nangbu ipana thajage haina khalli. Ipana hairiba wafam ashi nangna hiktokpa yadeko.